ꯍꯦꯜꯂꯣ ꯃꯌꯥꯝ, ꯒꯨꯗ ꯃꯣꯔꯅꯤꯡ꯫ ꯃꯌꯥꯝ ꯄꯨꯝꯅꯃꯛ ꯇꯔꯥꯝꯅ ꯑꯣꯛꯆꯔꯤ ꯑꯩꯒꯤ ꯅ꯭ꯌꯨ ꯕ꯭ꯂꯣꯛꯇ꯫ ꯃꯌꯥꯝ, ꯉꯁꯤꯒꯤ ꯕ꯭ꯂꯣꯛꯁꯤꯗꯤ ꯃꯌꯥꯝ ꯕꯣꯔꯣꯏꯗꯤ ꯍꯧꯔꯦ꯫ ꯕꯣꯔꯣꯏꯁꯦ ꯌꯦꯡꯉꯨ ꯃꯌꯥꯝ, ꯐꯖꯕꯅꯤ ꯃꯌꯥꯝ ꯌꯥꯝꯅꯀꯣ꯫ ꯑꯗꯣ ꯑꯁꯪꯕꯁꯨ ꯌꯥꯎꯋꯦꯕ꯫ ꯑꯗꯣ ꯐꯖꯅ ꯐꯧꯗꯣꯛꯑꯒ ꯑꯃꯨꯛꯀ ꯑꯃꯨꯛ ꯑꯆꯥꯔ ꯁꯦꯝꯕ ꯍꯧꯔꯒꯦ꯫ ꯃꯃꯥꯡꯗ ꯑꯩꯈꯣꯏꯒꯤ ꯈꯨꯟꯗꯒꯤ ꯂꯧꯕ ꯕꯣꯔꯣꯏꯗꯣ, ꯑꯗꯨꯗꯤ ꯑꯆꯥꯔ ꯁꯦꯝꯅ ꯂꯣꯏꯈ꯭ꯔꯦꯕꯀꯣ꯫ ꯅꯍꯥꯟ ꯆꯥꯕꯗꯣ ꯑꯗꯨꯅꯤ ꯃꯌꯥꯝ, ꯑꯗꯨꯅ ꯂꯥꯁꯅꯦꯕ꯫ ꯑꯗꯣ ꯉꯁꯤ ꯑꯃꯨꯛ ꯁꯦꯝꯃꯒꯦ, ꯐꯖꯅ ꯐꯧꯗꯣꯛꯑꯒꯀꯣ, ꯀꯪꯍꯜꯂꯒ꯫ ꯑꯗꯣ ꯌꯦꯡꯉꯣ, ꯑꯆꯧ ꯑꯆꯧꯕꯁꯨ ꯌꯥꯎꯋꯤ ꯃꯌꯥꯝꯗꯣ꯫ ꯑꯁꯪꯕ ꯃꯌꯥꯝꯁꯦ ꯐꯖꯅ ꯐꯧꯗꯣꯛꯑꯒꯀꯣ, ꯑꯃꯨꯛ ꯑꯆꯥꯔ ꯁꯦꯝꯖꯔꯒꯦ ꯃꯌꯥꯝ꯫ ꯃꯌꯥꯝ, ꯍꯧꯖꯤꯛꯁꯦꯀꯣ, ꯅꯃꯪꯒꯥ ꯃꯇꯣꯟ ꯍꯦꯛꯑꯝꯕꯅꯤ꯫ ꯑꯩꯈꯣꯏ ꯅꯦꯅꯦ ꯑꯃꯅ ꯈꯔ ꯍꯦꯛꯄꯤꯔꯛꯑꯣ ꯍꯥꯏꯅ꯫ ꯑꯗꯣ ꯍꯧꯖꯤꯛꯁꯦ ꯌꯥꯝꯗꯤ ꯐꯖꯁꯟꯗ꯭ꯔꯦꯗ, ꯅꯣꯡ ꯆꯨꯗꯕꯒꯤꯅꯦ, ꯃꯣꯠꯄꯅ ꯃꯅꯥꯁꯦ꯫ ꯁꯤꯒ ꯂꯩꯔꯦ ꯃꯌꯥꯝ, ꯈꯔ ꯍꯦꯛꯑꯦ꯫ ꯁꯤꯅ ꯃꯄꯥꯟ ꯑꯣꯏ ꯃꯥꯜꯂꯦ, ꯅꯃꯪꯒꯥ ꯃꯄꯥꯟ꯫ ꯁꯤ ꯆꯥꯅꯕꯅꯦ ꯃꯤ ꯑꯃꯨꯛ꯫ ꯑꯗꯣ ꯑꯃꯈꯛ ꯂꯩꯔꯝꯃꯦ, ꯅꯃꯪꯒꯥ ꯃꯄꯥꯟ꯫ ꯈꯔ ꯍꯦꯛꯆꯔꯦ꯫ ꯃꯌꯥꯝ, ꯃꯥꯗꯧꯍꯣꯏꯒꯤ ꯍꯩꯅꯧ ꯃꯄꯥꯟ ꯁꯥꯏꯁꯦ ꯌꯦꯡꯉꯨ ꯃꯌꯥꯝ, ꯐꯖꯗ꯭ꯔꯥ? ꯃꯣꯏ ꯍꯩꯅꯧꯁꯦꯀꯣ, ꯃꯥꯜꯗꯣꯏ ꯍꯩꯅꯧꯗꯨꯅꯦꯕ, ꯅꯦꯝꯅ ꯄꯥꯟꯕꯤꯗꯣ, ꯑꯩꯈꯣꯏꯒꯤ ꯑꯣꯝꯃꯒ ꯈꯔ ꯃꯨꯜꯂꯒ ꯆꯥꯕꯤꯗꯨꯅꯦꯕꯀꯣ꯫ ꯐꯖꯗ꯭ꯔꯥ ꯌꯦꯡꯉꯨ ꯃꯌꯥꯝ, ꯃꯄꯥꯟꯁꯦ ꯉꯥꯡꯁꯪ ꯉꯥꯡꯉꯦꯀꯣ꯫ ꯍꯩꯅꯧ ꯄꯥꯝꯕꯤ ꯃꯁꯛꯁꯦꯒ ꯈꯨꯅꯦꯝ ꯑꯃ, ꯍꯩꯅꯧ ꯄꯥꯝꯕꯤꯁꯤꯅꯀꯣ, ꯅꯦꯝꯕꯅ ꯄꯤꯛꯄꯅ, ꯑꯗꯨꯒ ꯃꯥꯒꯤ ꯃꯄꯥꯟ ꯃꯌꯥꯝꯁꯤꯗꯤ ꯃꯑꯣꯡ ꯇꯥꯗ꯭ꯔꯥ ꯌꯦꯡꯉꯨ ꯃꯌꯥꯝ꯫ ꯑꯩꯅ ꯚꯣꯏꯁ ꯑꯣꯚꯔ ꯇꯧꯔꯤꯁꯦ ꯃꯌꯥꯝ, ꯈꯔꯗꯤ ꯇꯤꯟꯒꯤ ꯃꯈꯣꯟ ꯇꯥꯔꯝꯃꯅꯤ, ꯍꯥꯏꯕꯗꯤ ꯅꯨꯡꯗꯥꯡꯗꯅꯦꯕꯀꯣ ꯑꯩꯅ ꯚꯣꯏꯁ ꯑꯣꯚꯔ ꯇꯧꯔꯤꯁꯦ꯫ ꯑꯗꯣ ꯁꯤ ꯃꯇꯥꯡꯁꯦ ꯑꯩ ꯋꯥ ꯉꯥꯡꯍꯧꯗ꯭ꯔꯦ, ꯑꯗꯨꯒꯤ ꯀꯣꯟꯅ ꯑꯦꯗꯤꯠ ꯇꯧꯕꯗ ꯚꯣꯏꯁ ꯑꯣꯚꯔ ꯇꯧꯁꯜꯂꯦ꯫ ꯃꯌꯥꯝ, ꯁꯤꯒ ꯂꯩꯔꯦ꯫ ꯃꯅꯥꯒꯁꯦ ꯏꯈꯨꯏ ꯈꯨꯏꯗ, ꯐꯖꯁꯟꯗꯦ ꯅꯣꯡ ꯆꯨꯗꯕꯩ꯫ ꯈꯔ ꯍꯦꯛꯂꯛꯑꯦ ꯑꯩꯈꯣꯏ ꯅꯦꯅꯦꯅ ꯈꯔ ꯄꯨꯕꯤꯔꯛꯑꯣ ꯍꯥꯏꯅ꯫ ꯃꯌꯥꯝꯁꯦ ꯑꯃꯨꯛ ꯑꯩ ꯐꯤ ꯁꯨꯔꯝꯕꯅꯦꯕꯀꯣ꯫ ꯅꯍꯥꯟ ꯏꯎꯄꯥ ꯅꯨꯄꯥ ꯑꯃꯒꯤ ꯑꯩꯅ ꯐꯤꯔꯣꯏ ꯆꯠꯂꯨꯕꯗꯣ, ꯑꯗꯨꯒꯤ ꯑꯩꯈꯣꯏ ꯗꯨꯆꯥꯍꯣꯏꯁꯨ ꯂꯣꯏ ꯆꯠꯂꯤꯕ꯫ ꯑꯗꯣ ꯑꯉꯥꯡꯁꯤꯡꯁꯨ ꯆꯠꯄꯅꯤꯅꯅꯦ, ꯑꯗꯣ ꯃꯣꯏꯒꯤꯁꯨ ꯌꯥꯎꯅ ꯐꯤ ꯁꯨꯗꯣꯛꯑꯦ ꯂꯣꯏꯅ꯫ ꯑꯗꯒꯤ ꯁꯤꯅ ꯃꯌꯥꯝ ꯑꯩꯈꯣꯏ ꯗꯨꯆꯥꯅ ꯑꯩꯈꯣꯏꯒꯤ ꯄꯇꯤꯠ ꯙꯨꯞ ꯊꯥꯅꯕꯒꯤ ꯄꯇꯤꯠ ꯍꯦꯛꯑꯝꯕꯅꯦꯕ꯫ ꯑꯗꯣ ꯑꯩꯅ ꯁꯤꯒ ꯐꯧꯗꯣꯛꯑꯝꯃꯤꯅꯦꯕ, ꯐꯖꯅ ꯆꯥꯝꯊꯣꯛꯑꯒꯀꯣ꯫ ꯑꯗꯣ ꯌꯥꯝꯗ꯭ꯔꯦ ꯌꯦꯡꯉꯨ ꯃꯌꯥꯝ, ꯑꯩꯈꯣꯏ ꯗꯨꯆꯥ ꯑꯃꯨꯛ ꯑꯃꯨꯛꯇ ꯃꯌꯥꯝ ꯍꯤꯌꯦꯕ ꯄꯇꯤꯠꯁꯦꯀꯣ꯫ ꯑꯗꯣ ꯑꯃꯨꯛ ꯑꯃꯨꯛꯇ ꯍꯥꯞꯆꯤꯜꯂꯒ ꯊꯝꯃꯦꯕ ꯍꯤꯅ꯫ ꯑꯗꯣ ꯃꯌꯥꯝꯁꯤꯅ ꯑꯩꯈꯣꯏ ꯍꯪꯒꯥꯝꯗꯨꯅꯤ, ꯍꯪꯒꯥꯝ ꯃꯁꯛꯁꯦ ꯌꯦꯡꯉꯨ ꯃꯌꯥꯝ, ꯃꯇꯣꯟꯒꯁꯦ ꯑꯝꯇ ꯌꯥꯎꯗ꯭ꯔꯦ꯫ ꯍꯥꯏꯗꯤ ꯑꯂꯣꯏꯕꯅꯦꯕ ꯁꯤꯅꯀꯣ, ꯁꯤꯅ ꯂꯣꯏꯔꯛꯑꯦ ꯍꯪꯒꯥꯝꯁꯦ꯫ ꯍꯟꯗꯛ ꯃꯇꯥꯡꯒꯤ ꯍꯪꯒꯥꯝꯁꯤꯅ ꯂꯣꯏꯔꯦ꯫ ꯑꯗꯣ ꯉꯁꯤ ꯑꯃꯨꯛ ꯆꯝꯊꯣꯡ ꯇꯧꯖꯔꯒꯦ ꯃꯌꯥꯝ, ꯅꯍꯥꯟꯒꯤ ꯑꯗꯨꯃꯥꯏꯅ꯫ ꯅꯍꯥꯟꯒꯤꯗꯣ ꯌꯥꯝ ꯍꯥꯎꯈꯤꯑꯕꯀꯣ, ꯑꯗꯨꯅ ꯉꯁꯤ ꯑꯃꯨꯛ ꯆꯝꯊꯣꯡꯁꯦ ꯇꯧꯅꯤꯡꯉꯦꯕ꯫ ꯅꯨꯡꯁꯥꯁꯨ ꯍꯥꯏꯒꯠꯂꯛꯑꯕꯅꯤꯅ꯫ ꯑꯗꯣ ꯎꯔꯤ ꯃꯁꯛ ꯊꯤꯕꯁꯦ ꯈꯔꯒ, ꯈꯥꯃꯦꯟ ꯑꯁꯤꯟꯕꯤꯁꯤꯗꯤ ꯐꯖꯕꯅꯤ ꯃꯌꯥꯝ꯫ ꯈꯥꯃꯦꯟ ꯑꯁꯤꯟꯕꯤꯁꯤꯗꯤ ꯑꯩꯈꯣꯏ ꯌꯨꯝꯒꯤ ꯑꯄꯥꯟꯕꯅꯤ, ꯇꯀꯠ ꯇꯀꯠ ꯇꯦꯛꯄ, ꯆꯥꯎꯁꯨ ꯌꯥꯝ ꯆꯥꯎꯕꯅꯤꯀꯣ꯫ ꯈꯥꯃꯦꯟ ꯑꯁꯤꯟꯕꯤꯁꯦ ꯑꯇꯩꯁꯨ ꯃꯌꯥꯝ ꯄꯥꯜꯂꯤ꯫ ꯑꯁꯤ ꯇꯧꯔꯒ ꯑꯩꯈꯣꯏ ꯌꯨꯝꯒꯤ ꯅꯠꯇꯅꯤ ꯂꯣꯏꯅ꯫ ꯑꯗꯣ ꯆꯝꯊꯣꯡ ꯇꯧꯖꯔꯒꯦ꯫ ꯈꯥꯃꯦꯟ ꯑꯁꯤꯟꯕꯤꯅꯦ, ꯑꯥꯂꯨ ꯃꯆꯥꯅꯦ, ꯀꯣꯕꯤ ꯈꯔ ꯍꯥꯞꯆꯤꯜꯂꯒ, ꯑꯗꯒꯤ ꯉꯥ ꯑꯌꯥꯏꯕꯁꯨ ꯂꯩ, ꯑꯗꯨ ꯍꯥꯞꯆꯤꯜꯂꯒ ꯍꯪꯒꯥꯝꯒ ꯇꯧꯔꯒꯀꯣ꯫ ꯑꯗꯣ ꯌꯦꯡꯁꯤ ꯃꯌꯥꯝ ꯁꯨꯝ ꯃꯈꯥ ꯇꯥꯅ ꯚꯤꯗꯤꯑꯣꯁꯦ꯫ ꯃꯌꯥꯝ ꯁꯤꯒ ꯂꯩꯔꯦ ꯉꯁꯥꯏꯒꯤ ꯆꯝꯊꯣꯡꯗꯣ꯫ ꯍꯪꯒꯥꯝ, ꯀꯣꯂꯤ ꯍꯋꯥꯏ, ꯎꯔꯤ, ꯑꯂꯨ ꯃꯆꯥ, ꯇꯣꯃꯦꯇꯣ ꯇꯧꯔꯒ ꯆꯝꯊꯣꯡ ꯇꯧꯔꯦ ꯃꯌꯥꯝ꯫ ꯁꯥꯕꯁꯤꯒ ꯍꯥꯎꯔꯅꯤ꯫ ꯁꯤꯗ ꯈꯔ ꯑꯃ ꯂꯩꯔꯦ꯫ ꯃꯍꯤꯁꯦ ꯈꯤꯇꯪ ꯂꯥꯡꯇꯛ ꯇꯧꯅ ꯆꯥꯅꯤꯡꯅꯀꯣ, ꯃꯍꯤ ꯈꯤꯇꯪ ꯂꯥꯡꯍꯜꯂꯦ꯫ ꯉꯥ ꯃꯇꯨꯝ ꯑꯃꯅꯤ ꯈꯔ ꯂꯩꯔꯦꯕ, ꯉꯥꯁꯤꯡ ꯑꯗꯨꯁꯨ ꯍꯥꯞꯆꯜꯂꯦ꯫ ꯑꯗꯨꯒ ꯈꯥꯃꯦꯟ ꯕꯣꯔꯥ ꯈꯔ ꯍꯧꯔꯦ꯫ ꯑꯃꯦꯠꯄꯤ ꯃꯦꯠꯀꯗꯕ ꯋꯥꯠꯂꯤ ꯃꯌꯥꯝ, ꯆꯥꯛ ꯂꯣꯏꯗ꯭ꯔꯤ꯫ ꯑꯃꯦꯠꯄꯤ ꯂꯣꯏꯔꯦ, ꯆꯥꯛ ꯂꯣꯏꯔꯒ ꯑꯃꯦꯠꯄꯤ ꯃꯦꯠꯂꯅꯤ, ꯑꯗꯩ ꯆꯥꯔꯅꯤ ꯃꯌꯥꯝ꯫ ꯃꯌꯥꯝ, ꯍꯧꯖꯤꯛꯁꯦ ꯅꯨꯡꯊꯤꯜ ꯃꯇꯝꯅꯦꯕꯀꯣ꯫ ꯑꯗꯣ ꯉꯁꯤꯒ ꯆꯤꯆꯦ ꯑꯃꯈꯛꯀꯤ ꯌꯨꯝꯗ ꯆꯠꯂꯤꯅꯤ, ꯊꯕꯛ ꯑꯃꯒꯤꯀꯣ꯫ ꯍꯧꯖꯤꯛ ꯅꯨꯡꯊꯤꯟꯁꯤꯒ ꯑꯣꯏꯅ ꯗꯥꯏꯔꯦꯛ ꯚꯤꯗꯤꯑꯣꯁꯦ ꯂꯧꯔꯕꯅꯦ ꯑꯩ꯫ ꯑꯗꯣ ꯍꯧꯖꯤꯛ ꯀꯩꯅꯣ ꯍꯥꯏꯗ ꯑꯩꯈꯣꯏ ꯆꯤꯆꯦ ꯑꯃꯈꯛꯀꯤ ꯌꯨꯝꯗꯀꯣ, ꯃꯣꯏꯒꯤ ꯃꯤꯅꯤ ATM ꯂꯩꯌꯦꯕ, ꯑꯗꯨꯒꯤ ꯄꯩꯁꯥ ꯈꯛꯇꯪ ꯂꯧꯊꯣꯛꯄꯒꯤ ꯆꯠꯂꯨꯒꯦ ꯇꯧꯔꯤꯅꯦꯕ꯫ ꯏꯊꯟꯇꯅꯤ ꯃꯌꯥꯝ ꯆꯠꯂꯤꯁꯦ꯫ ꯁꯦ ꯑꯩꯈꯣꯏ ꯊꯣꯡꯒꯥꯟꯅꯤ ꯃꯌꯥꯝ, ꯁꯥꯡꯕꯅꯤ ꯃꯌꯥꯝ ꯑꯩꯈꯣꯏ ꯊꯣꯡꯒꯥꯟꯁꯦ꯫ ꯑꯩꯈꯣꯏ ꯊꯣꯡꯒꯥꯟꯗ ꯂꯥꯛꯄ ꯃꯤꯗꯨꯗꯤ ꯀꯣꯛ ꯉꯥꯎ ꯁꯤꯔꯦ, ꯁꯥꯡꯃꯟꯒꯤꯅ꯫ ꯑꯩꯈꯣꯏ ꯊꯣꯡꯒꯥꯟꯁꯦ ꯌꯥꯝ ꯁꯥꯡꯕꯅꯤ꯫ ꯅꯨꯡꯁꯥ ꯈꯔ ꯁꯥꯔꯦ ꯑꯩꯅ ꯊꯣꯛꯂꯛꯏꯁꯦ꯫ ꯄꯨꯡ 3 ꯇꯥꯔꯦꯕꯀꯣ꯫ ꯑꯩꯁꯨ ꯉꯥꯛꯇꯪ ꯇꯨꯝꯃꯨꯔꯦ ꯆꯥꯛ ꯆꯥꯕ ꯂꯣꯏꯔꯕ ꯃꯇꯨꯡꯗ꯫ ꯑꯗꯩ ꯄꯞ ꯄꯞ ꯂꯣꯏꯁꯤꯜꯂ ꯊꯣꯛꯂꯛꯏꯅꯤ꯫ ꯉꯥꯏꯍꯥꯛ ꯂꯩꯔꯒꯗꯤ ꯃꯝꯈ꯭ꯔꯅꯤ, ꯁꯟꯗꯥ ꯇꯥꯈ꯭ꯔꯅꯤ꯫ ꯃꯌꯥꯝ ꯌꯦꯡꯁꯤ ꯃꯈꯥ ꯇꯥꯅ꯫ ꯑꯩ ꯏꯊꯟꯇꯅꯤ ꯉꯥꯡ ꯉꯥꯡꯉ ꯆꯠꯂꯤꯁꯦ꯫ ꯏꯊꯟ ꯆꯠꯄꯅꯤꯅ ꯏꯊꯟꯇ ꯉꯥꯡꯉꯦ ꯃꯌꯥꯝꯒ ꯋꯥꯔꯤ ꯁꯥꯟꯅ ꯁꯥꯟꯅꯅ, ꯚꯤꯗꯤꯑꯣꯒ ꯂꯣꯏꯅꯅ, ꯃꯣꯕꯥꯏꯜꯒ ꯂꯣꯏꯅꯅ꯫ ꯅꯪ ꯀꯩ ꯆꯦꯜꯂꯤꯕ? ꯀꯩꯅꯣ ꯆꯦꯜꯂꯤꯗꯣ? ꯍꯥꯃꯦꯡ ꯄꯨꯔꯒ? ꯍꯦꯜꯂꯣ꯫ ꯍꯥꯃꯦꯡ ꯄꯨ ꯂꯥꯛꯏꯁꯦ꯫ ꯅꯪ ꯍꯥꯃꯦꯡꯔꯣ? ꯅꯪꯗꯤ? ꯅꯣꯏ ꯂꯩ ꯐꯖ ꯐꯖꯕ ꯌꯥꯝ ꯄꯥꯜꯂꯝꯃꯤꯅꯦ꯫ ꯂꯩ ꯐꯖꯕ ꯌꯥꯝ ꯄꯥꯜꯂꯝꯃꯦꯕ꯫ ꯁꯦ ꯃꯣꯟꯗꯤ꯫ ꯀꯥꯏꯅꯣ? ꯏꯕꯦꯝꯃ꯫ ꯃꯌꯥꯝ ꯃꯣꯏ ꯂꯩꯁꯦ ꯌꯦꯡꯉꯨ꯫ ꯂꯩ ꯄꯥꯝꯕꯤꯁꯤꯅ ꯆꯥꯎꯔꯤꯕ꯫ ꯑꯃꯇꯪ ꯄꯥꯜꯂꯤꯗꯨ꯫ ꯃꯅꯝ ꯅꯨꯡꯁꯤꯕꯅ ꯀꯕꯣꯛ ꯂꯩꯁꯦ꯫ ꯄꯥꯏꯕꯗ ꯈꯨꯠꯀꯁꯦ ꯃꯅꯝꯅ ꯂꯣꯏꯔꯦ꯫ ꯑꯣ, ꯃꯄꯨꯝ ꯃꯌꯥꯝ ꯂꯥꯛꯑꯦ ꯑꯗꯣ꯫ ꯁꯤꯁꯦ ꯐꯖꯅ ꯄꯥꯜꯂꯛꯇꯣꯏꯅꯤ꯫ ꯑꯗꯣ ꯐꯖꯗ꯭ꯔꯥ ꯌꯦꯡꯉꯨ ꯃꯌꯥꯝ꯫ ꯑꯃꯈꯛꯇꯪ ꯄꯥꯜꯂꯁꯨ ꯌꯥꯝ ꯅꯨꯡꯁꯤꯅ ꯄꯥꯟꯕꯗꯣ꯫ ꯑꯩ ꯄꯩꯁꯥ ꯉꯥꯏꯔꯤꯅꯤ꯫ ꯃꯌꯥꯝ ꯍꯧꯖꯤꯛ ꯌꯨꯝ ꯍꯟꯖꯔꯦ꯫ ꯑꯗꯩ ꯌꯣꯡꯆꯥꯛꯁꯦ ꯌꯦꯡꯉꯨ꯫ ꯁꯖꯅꯥꯁꯨ ꯐꯖꯅ ꯄꯥꯜꯂꯤꯅꯦ꯫ ꯋꯥꯎ, ꯇꯥꯏꯌꯦ꯫ ꯃꯆꯥ ꯃꯆꯥꯅ ꯑꯂꯨ ꯃꯆꯥ ꯉꯧ ꯆꯥ ꯍꯥꯎꯔꯅꯤ꯫ ꯃꯌꯥꯝ ꯌꯣꯡꯆꯥꯛ ꯌꯦꯡꯉꯨꯗꯣ꯫ ꯊꯣꯡꯒꯥꯟ ꯃꯄꯥꯟꯁꯤꯒ ꯅꯩꯗ꯭ꯔꯣ? ꯅꯦꯅꯦꯒꯤꯁꯦ ꯐꯖꯗ꯭ꯔꯦ ꯌꯦꯡꯉꯨ ꯃꯌꯥꯝ꯫ ꯌꯥꯎꯁꯪꯗ ꯃꯨꯟꯗꯣꯏ ꯃꯥꯜꯂꯦ ꯃꯣꯏꯁꯦ꯫ ꯇꯨ, ꯁꯤꯒꯁꯦ ꯂꯩꯔꯦ ꯃꯌꯥꯝ꯫ ꯑꯩꯁꯦ ꯀꯩ ꯄꯣꯠꯅꯣ ꯁꯤꯕꯣ? ꯂꯥꯏꯔꯤꯛ ꯄꯥꯕꯩ ꯃꯣꯏꯒꯤ ꯀꯩꯅꯣ, ꯀꯂꯔ ꯄꯦꯟꯁꯤꯜ ꯃꯌꯥꯝꯁꯦ ꯌꯦꯡꯉꯨ ꯃꯌꯥꯝ꯫ ꯀꯥꯇꯤꯒ ꯌꯥꯎꯔꯤꯅꯦ꯫ ꯑꯗꯣ ꯃꯌꯥꯝ, ꯑꯩꯁꯦ ꯍꯧꯖꯤꯛ ꯌꯨꯝꯗ ꯂꯥꯛꯑꯦꯕꯀꯣ꯫ ꯑꯗꯨꯒ ꯍꯧꯖꯤꯛ ꯁꯟꯗꯥ ꯇꯥꯔꯦ ꯃꯌꯥꯝ, ꯌꯥꯏꯊꯣꯛ ꯃꯩ ꯊꯥꯜꯂꯅꯤ, ꯁꯟꯗꯥ ꯇꯥꯔꯕꯅꯤꯅ꯫ ꯑꯗꯣ ꯃꯌꯥꯝ, ꯍꯌꯦꯡꯒꯤ ꯕ꯭ꯂꯣꯛꯇ ꯑꯃꯨꯛ ꯊꯦꯡꯅꯔꯁꯤ꯫ ꯉꯁꯤꯒꯤ ꯕ꯭ꯂꯣꯛꯁꯤꯗꯤ ꯁ꯭ꯋꯥꯏꯗ ꯂꯣꯏꯁꯤꯜꯂꯒꯦ ꯃꯌꯥꯝ, ꯕꯥꯏ ꯕꯥꯏ꯫ ꯃꯌꯥꯝ ꯅꯨꯡꯁꯤꯕꯤꯗꯨꯅ ꯂꯥꯏꯛ, ꯁꯤꯌꯔ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ꯫ ꯑꯅꯧꯕ ꯏꯆꯤꯟ ꯏꯅꯥꯎ ꯑꯣꯏꯔꯒꯗꯤ ꯃꯣꯏꯁꯦ ꯂꯥꯡꯈ꯭ꯔꯦ꯫ ꯑꯗꯣ ꯃꯌꯥꯝ, ꯑꯩꯒꯤ ꯕ꯭ꯂꯣꯛꯁꯦ ꯂꯣꯏꯁꯤꯜꯂꯒꯦ꯫ ꯕꯥꯏ ꯕꯥꯏ꯫